ꯉꯁꯤꯗꯒꯤ ꯍꯧꯔꯒ ꯅꯨꯃꯤꯠ 7ꯅꯤ ꯆꯨꯞꯅ ꯆꯠꯊꯒꯗꯕ Fire Safety Auditors Training Program ꯑꯃ M ꯁꯦꯛꯇꯔꯗ ꯂꯩꯕ ꯃꯅꯤꯄꯨꯔ ꯐꯥꯌꯔ ꯁꯔꯚꯤꯁꯀꯤ ꯍꯦꯗꯀ꯭ꯋꯥꯔꯇꯔꯗ ꯍꯧꯗꯣꯛꯈ꯭ꯔꯦ꯫ ꯅꯣꯔꯊ ꯏꯁ꯭ꯠ ꯁ꯭ꯇꯦꯠꯁꯤꯡꯒꯤ ꯑꯍꯥꯟꯕ ꯑꯣꯏꯅ ꯁꯔꯇꯤꯐꯥꯏꯗ ꯑꯣꯏꯔꯕ ꯊꯥꯔꯗ ꯄꯥꯔꯇꯤ ꯑꯣꯗꯤꯇꯔ ꯑꯦꯖꯦꯟꯁꯤꯁꯤꯡꯗ ꯁꯔꯇꯤꯐꯤꯀꯦꯠꯁꯤꯡ ꯂꯥꯟꯊꯣꯛꯇꯨꯅ ꯄꯥꯡꯊꯣꯛꯈꯤꯕ ꯊꯧꯔꯝ ꯑꯗꯨꯗ ꯄꯕ꯭ꯂꯤꯛ ꯋꯥꯔꯛꯁ ꯗꯤꯄꯥꯔꯠꯃꯦꯟꯠꯀꯤ ꯆꯤꯐ ꯏꯟꯖꯤꯅꯤꯌꯔ ꯅꯤꯉꯣꯝꯕꯝ ꯁꯨꯚꯥꯁ, ꯇꯥꯎꯟ ꯄ꯭ꯂꯥꯅꯤꯡ ꯗꯤꯄꯥꯔꯠꯃꯦꯟꯠꯀꯤ ꯆꯤꯐ ꯇꯥꯎꯟ ꯄ꯭ꯂꯥꯅꯔ ꯅꯣꯡꯊꯣꯝꯕꯝ ꯕꯦꯟꯖꯨ, ꯃꯅꯤꯄꯨꯔ ꯐꯥꯌꯔ ꯁꯔꯚꯤꯁꯀꯤ director Laishram Nabachandra, Chief Guest, Guest of Honour ꯑꯃꯗꯤ ꯄ꯭ꯔꯦꯁꯤꯗꯦꯟꯠꯁꯤꯡ ꯑꯣꯏꯅ ꯁꯔꯨꯛ ꯌꯥꯈꯤ꯫ ꯃꯅꯤꯄꯨꯔ ꯐꯥꯌꯔ ꯁꯔꯚꯤꯁ ꯗꯤꯄꯥꯔꯠꯃꯦꯟꯠꯅ ꯁꯤꯟꯗꯨꯅ ꯂꯝꯗꯝ ꯑꯁꯤꯗ ꯂꯩꯔꯤꯕ ꯍꯣꯁꯄꯤꯇꯥꯜ ꯑꯃꯗꯤ ꯍꯣꯇꯦꯜꯁꯤꯡꯗꯒꯤ ꯈꯟꯒꯠꯂꯕ ꯃꯐꯝꯁꯤꯡꯗ ꯆꯠꯇꯨꯅ ꯄꯥꯡꯊꯣꯛꯀꯗꯕ ꯇ꯭ꯔꯦꯅꯤꯡ ꯄ꯭ꯔꯣꯒ꯭ꯔꯥꯝ ꯑꯁꯤ ꯍꯧꯗꯣꯛꯄꯒꯤ ꯊꯧꯔꯝꯒ ꯃꯔꯤ ꯂꯩꯅꯅ ꯃꯅꯤꯄꯨꯔ ꯐꯥꯌꯔ ꯁꯔꯚꯤꯁꯀꯤ ꯗꯤꯔꯦꯛꯇꯔ L ꯅꯕꯆꯟꯗ꯭ꯔꯅ ꯍꯥꯏꯈꯤꯕꯗ, ꯉꯁꯤ ꯁꯔꯇꯤꯐꯤꯀꯦꯠ ꯄꯤꯈ꯭ꯔꯕ ꯑꯦꯖꯦꯟꯁꯤꯁꯤꯡ ꯑꯁꯤꯅ ꯐꯥꯌꯔ ꯐꯥꯏꯇꯤꯡꯒꯤ ꯑꯣꯏꯕ ꯏꯀ꯭ꯋꯤꯞꯃꯦꯟꯠꯁꯤꯡ ꯗꯔꯀꯥꯔ ꯇꯥꯕ ꯃꯐꯝꯁꯤꯡꯗ ꯏꯟꯁꯇꯣꯜ ꯇꯧꯕ ꯌꯥꯒꯅꯤ ꯑꯃꯗꯤ ꯊꯥꯔꯗ ꯄꯥꯔꯇꯤ ꯑꯃ ꯑꯣꯏꯅ ꯑꯣꯗꯤꯠ ꯑꯃꯗꯤ ꯏꯟꯁꯄꯦꯛꯁꯟꯁꯨ ꯆꯠꯄ ꯌꯥꯒꯅꯤ ꯍꯥꯏꯈꯤ꯫ ꯃꯁꯤꯗ ꯅꯠꯇꯅ ꯑꯦꯖꯦꯟꯁꯤꯁꯤꯡ ꯑꯁꯤꯅ ꯁꯤꯖꯤꯟꯅꯕ ꯏꯀ꯭ꯋꯤꯞꯃꯦꯟꯠꯁꯤꯡ ꯏꯟꯁꯇꯣꯜ ꯇꯧꯕ ꯃꯇꯝꯗ Bureau of Indian Standard, BISꯅ ꯁꯔꯇꯤꯐꯥꯏ ꯇꯧꯔꯕ ꯑꯐꯕ ꯃꯈꯜꯒꯤ ꯄꯣꯠꯂꯝꯁꯤꯡ ꯁꯤꯖꯤꯟꯅꯅꯕꯁꯨ ꯈꯪꯍꯟꯈꯤꯕꯒ ꯂꯣꯏꯅꯅ ꯂꯝꯗꯝ ꯑꯁꯤꯕꯨ ꯃꯄꯨꯡ ꯐꯥꯅ ꯐꯥꯌꯔ ꯁꯦꯐꯇꯤ ꯑꯣꯏꯕ ꯂꯝꯗꯝ ꯑꯃ ꯑꯣꯏꯅꯕ ꯍꯣꯠꯅꯃꯤꯟꯅꯁꯤ ꯍꯥꯏꯕ ꯋꯥꯐꯝꯁꯤꯡꯁꯨ ꯐꯣꯡꯗꯣꯛꯈꯤ꯫ ꯑꯗꯨꯒ ꯃꯁꯤꯒꯤ ꯄ꯭ꯔꯣꯁꯦꯁꯁꯤꯁꯨ ꯌꯥꯝ ꯁꯥꯡꯉꯤ, ꯑꯗꯨꯕꯨ ꯑꯩꯈꯣꯏ ꯒꯚꯔꯟꯃꯦꯟꯠꯀꯤ ꯃꯇꯦꯡꯗꯒꯤ ꯑꯩꯈꯣꯏ ꯁꯤꯒꯨꯝꯕ ꯄ꯭ꯔꯣꯁꯦꯁꯁꯦ ꯍꯧꯖꯤꯛꯇꯤ ꯂꯣꯏꯔꯦ꯫ ꯉꯁꯤꯁꯤ ꯑꯩꯈꯣꯏꯒꯤ ꯆꯤꯐ ꯒꯦꯁ꯭ꯠ ꯑꯃꯁꯨꯡ ꯒꯦꯁ꯭ꯠ ꯑꯣꯐ ꯑꯣꯅꯔꯅ ꯃꯗꯨꯒꯤ ꯁꯥꯔꯇꯤꯐꯤꯀꯦꯠꯁꯤꯡ ꯑꯗꯨ ꯑꯩꯈꯣꯏ ꯑꯦꯖꯦꯟꯁꯤꯁꯤꯡ, ꯑꯦꯄ꯭ꯔꯨꯚ ꯑꯦꯖꯦꯟꯁꯤꯁꯤꯡꯗ ꯌꯦꯟꯕꯤꯒꯗꯕꯅꯤ꯫ ꯑꯣꯗꯤꯠ ꯑꯃꯁꯨꯡ ꯏꯟꯁꯄꯦꯛꯁꯟ ꯇꯧꯕ ꯌꯥꯒꯅꯤ꯫ ꯑꯗꯨꯒ ꯐꯥꯌꯔ ꯁꯔꯚꯤꯁꯇ ꯃꯗꯨꯒꯤ ꯃꯇꯤꯛ ꯆꯥꯕ ꯑꯩꯈꯣꯏꯒꯤ ꯀꯩꯅꯣꯁꯤ, ꯔꯤꯄꯣꯔꯠꯁꯤ ꯐꯥꯌꯔ ꯁꯔꯚꯤꯁꯇ ꯄꯤꯕꯤꯒꯗꯕꯅꯤ꯫ ꯑꯗꯨꯒ ꯐꯥꯌꯔ ꯁꯔꯚꯤꯁꯀ ꯇꯥꯟꯅꯔꯀꯥꯟꯗ ꯑꯩꯈꯣꯏꯅ ꯃꯗꯨ ꯀꯔꯝꯍꯥꯏꯅ ꯇꯧꯗꯅ ꯑꯩꯈꯣꯏꯒꯤ ꯄ꯭ꯔꯤꯃꯥꯏꯁꯦꯁ ꯑꯃꯗ ꯀꯣ, ꯃꯗꯨꯗꯩꯗ ꯂꯧꯈꯠꯀꯗꯧꯕ ꯑꯩꯈꯣꯏꯒꯤ ꯐꯥꯌꯔ ꯁꯦꯐꯇꯤ ꯃꯦꯖꯔꯁꯁꯤ ꯑꯩꯈꯣꯏ ꯀꯃꯥꯏꯅ ꯂꯧꯈꯠꯀꯅꯤ ꯍꯥꯏꯕꯗꯨ ꯑꯩꯈꯣꯏ ꯈꯟꯅꯃꯤꯟꯅꯔꯀꯥꯟꯗ, ꯑꯗꯨꯒ ꯃꯇꯤꯛ ꯆꯥꯅ ꯂꯧꯈꯠꯅꯕ꯫ ꯑꯗꯨꯒ ꯈ꯭ꯋꯥꯏꯗꯒꯤ ꯍꯦꯟꯅ ꯃꯔꯨ ꯑꯣꯏꯔꯤꯗꯤ ꯑꯩꯈꯣꯏꯅ ꯈꯤꯟꯒꯗꯧꯔꯤꯕ ꯑꯩꯈꯣꯏꯒꯤ ꯏꯀ꯭ꯋꯤꯞꯃꯦꯟꯠꯁꯤꯡ ꯑꯗꯣ, ꯐꯥꯌꯔ ꯐꯥꯏꯇꯤꯡ ꯏꯀ꯭ꯋꯤꯞꯃꯦꯟꯠꯁꯤꯡꯁꯤ ꯌꯥꯝꯅ ꯁ꯭ꯇꯦꯟꯗꯔꯗ ꯂꯩꯕ ꯀꯣ, ꯍꯥꯏꯕꯗꯤ ꯂꯥꯏꯛ BISꯅ ꯑꯦꯄ꯭ꯔꯨꯚ ꯇꯧꯕ ꯑꯗꯨꯒꯨꯝꯕ ꯄꯣꯠꯁꯤꯡ ꯈꯤꯟꯕꯤꯕ, ꯑꯁꯤꯒꯨꯝꯕ ꯃꯌꯥꯝꯁꯤ ꯑꯩꯈꯣꯏ ꯁ꯭ꯇꯦꯠ ꯑꯁꯤꯗ ꯈꯛꯇ ꯅꯠꯇꯅ ꯁꯤ ꯑꯦꯕ꯭ꯔꯤ, ꯁꯤ ꯑꯩꯈꯣꯏꯒꯤ ꯃꯅꯤꯄꯨꯔꯗ ꯂꯩꯔꯤꯕ ꯗꯤꯁꯇ꯭ꯔꯤꯛ ꯈꯨꯗꯤꯡꯃꯛꯇ ꯑꯩꯈꯣꯏꯅ ꯃꯗꯨꯒꯤ ꯏꯝꯄ꯭ꯔꯨꯞ ꯇꯧꯅꯕꯒꯤ ꯃꯔꯨꯑꯣꯏꯕ ꯃꯔꯝ ꯑꯃꯁꯨꯅꯤ꯫